Chahi amagi matungni ꯑꯩꯈꯣꯏꯗꯤ ꯈꯪꯗꯦ ꯑꯩꯈꯣꯏ ꯃꯔꯨꯞ ꯃꯉꯥꯜꯗꯤ ꯃꯅꯨꯡꯗ ꯊꯕꯛ ꯌꯥꯝꯅ ꯇꯧꯔꯝꯃꯤ ꯖꯥꯠꯅꯤꯅ ꯀꯥꯏꯗꯩꯅꯣ ꯅꯠꯇꯦꯅꯦ ꯚꯥꯏ ꯌꯥꯝ ꯊꯤꯅ ꯏꯔꯝꯃꯤ ꯋꯥꯅꯤ ꯍꯩꯃꯥ ꯚꯥꯏ ꯍꯣꯔꯆꯥꯟꯗꯣ ꯄꯨꯁꯤꯟꯕꯤꯔꯣꯗꯅ ꯄꯣꯏꯔꯩꯗꯨꯁꯨ ꯄꯨꯟꯅ ꯀꯧꯁꯤꯟꯕꯤꯔꯣ ꯁꯤꯕꯥꯅꯟꯗꯅ ꯀꯥꯎꯕꯨ ꯀꯥꯎꯊꯣꯛꯂꯨꯔꯦ ꯄꯨꯁꯤꯟꯕꯤꯔꯛꯑꯒꯦ ꯑꯁꯨꯝꯅ ꯍꯣꯔꯆꯥꯟ ꯋꯤꯜ ꯆꯤꯌꯔ ꯑꯃꯗ ꯐꯝꯗꯨꯅ ꯄꯣꯏꯔꯩꯅ ꯋꯤꯜ ꯆꯤꯌꯔ ꯑꯗꯨꯕꯨ ꯏꯜꯂꯛꯇꯨꯅ ꯅꯥꯀꯟꯗꯅ ꯁꯤꯕꯥꯅꯟꯗꯗꯨ ꯂꯥꯛꯇꯨꯅ ꯃꯉꯥꯜꯅ ꯂꯩꯔꯤꯕ ꯑꯗꯣꯝꯗ ꯄꯨꯟꯅ ꯆꯪꯃꯤꯟꯅꯔꯛꯂꯤ ꯍꯣꯔꯆꯥꯟ ꯅꯣꯛꯐꯦꯠ ꯇꯧꯅ ꯒ꯭ꯔꯦꯠ ꯖꯣꯕ ꯑꯩꯗꯤ ꯅꯍꯥꯟꯒꯩ ꯈꯪꯗꯦ ꯑꯩꯈꯣꯏ ꯃꯔꯨꯞ ꯃꯉꯥꯜꯁꯦ ꯃꯅꯨꯡꯗ ꯊꯕꯛ ꯌꯥꯝ ꯇꯧꯔꯝꯃꯤꯅꯦ ꯃꯉꯥꯜ ꯍꯣꯔꯆꯥꯟꯒꯤ ꯃꯅꯥꯛꯇ ꯆꯪꯂꯛꯇꯨꯅ ꯃꯁꯥꯗꯨ ꯈꯨꯔꯨꯈꯨꯗ ꯀꯨꯜꯂꯒ ꯑꯅꯥꯕ ꯃꯤꯅ ꯋꯥ ꯌꯥꯝ ꯉꯥꯡꯕ ꯌꯥꯗꯦ ꯍꯥꯏꯕꯅꯤꯀꯣ ꯚꯥꯏ ꯑꯩ ꯇꯁꯦꯡꯅ ꯑꯩꯅ ꯈꯟꯖꯈꯤ ꯑꯁꯥ ꯑꯃ ꯀꯔꯤꯒꯨꯝꯕ ꯑꯁꯥꯗꯨꯅ ꯃꯥꯏ ꯄꯥꯛꯂꯕ ꯃꯇꯝꯗ ꯑꯩꯅ ꯑꯩꯒꯤ ꯅꯨꯡꯁꯤꯔꯕ ꯃꯔꯨꯞꯁꯤꯡꯗ ꯈꯨꯗꯤꯡꯃꯛ ꯈꯪꯍꯟꯒꯦ ꯍꯥꯏꯅ ꯑꯗꯨꯕꯨ ꯉꯁꯤꯗꯤ ꯇꯥꯏꯕꯪ ꯁꯦꯝꯕ ꯃꯄꯨꯅ ꯑꯩꯅ ꯈꯟꯖꯔꯤꯕ ꯋꯥꯈꯜ ꯑꯁꯥ ꯄꯨꯝꯕ ꯎꯕꯤꯗꯨꯅ ꯉꯁꯤꯗꯤ ꯃꯥꯏ ꯄꯥꯛꯅ ꯄꯥꯡꯊꯣꯛꯄ ꯉꯝꯃꯤ ꯉꯁꯤ ꯑꯩꯅ ꯄꯥꯡꯊꯣꯛꯄ ꯉꯝꯂꯤꯕ ꯄꯨꯝꯅꯃꯛꯁꯦ ꯑꯩꯒꯤ ꯅꯨꯡꯁꯤꯔꯕ ꯃꯔꯨꯞ ꯁꯤꯕꯥꯅꯟꯗ ꯄꯣꯏꯔꯩ ꯑꯃꯗꯤ ꯍꯣꯔꯆꯥꯟ ꯅꯈꯣꯏꯒꯤ ꯃꯇꯦꯡꯗꯒꯤꯅꯤ ꯍꯣꯔꯆꯥꯟꯅ ꯑꯗꯨꯗꯤ ꯀꯃꯥꯏꯅ ꯃꯉꯥꯜ ꯃꯁꯥꯗꯨ ꯐꯝꯂꯝꯕꯗꯒꯤ ꯆꯤꯡꯈꯠꯂꯛꯂꯒ ꯑꯩ ꯀꯣꯟꯅ ꯍꯥꯏꯒꯦ ꯋꯥꯔꯤꯁꯦ ꯑꯗꯣ ꯃꯅꯨꯡꯗ ꯆꯪꯂꯒ ꯀꯩꯀꯩꯅꯣ ꯆꯥꯔꯨꯈꯤꯁꯦ ꯁꯤꯕꯥꯅꯟꯗ ꯅꯣꯛꯂꯒ ꯑꯩꯈꯣꯏ ꯃꯔꯨꯞ ꯃꯉꯥꯜꯒꯤ ꯀꯣꯟꯅ ꯍꯥꯏꯕ ꯋꯥꯍꯩꯁꯤ ꯇꯣꯏꯈ꯭ꯔꯦꯗꯀꯣ ꯃꯃꯥꯡꯗꯁꯨ ꯄꯥꯎꯈꯨꯝ ꯄꯤꯈꯤꯗ꯭ꯔꯤꯕꯅꯤ ꯌꯥꯔꯦ ꯁꯛ ꯐꯖꯕ ꯆꯪꯉꯁꯤ ꯂꯥꯛꯑꯣ ꯏꯟꯗꯨ ꯑꯃꯗꯤ ꯉꯝꯕ ꯃꯌꯥꯏ ꯀꯥꯗ ꯊꯥꯔꯤꯕ ꯁꯣꯐꯥꯗꯨꯗ ꯐꯝꯗꯨꯅ ꯋꯥꯔꯤ ꯁꯥꯟꯅꯗꯨꯅ ꯂꯩꯔꯝꯃꯤ ꯑꯩꯈꯣꯏ ꯏꯕꯨꯡꯉꯣꯁꯦ ꯑꯩ ꯃꯥꯒꯤ ꯈꯟꯕꯗ ꯋꯥꯈꯜꯁꯦ ꯂꯩꯇꯥꯛꯄ ꯉꯝꯗꯦ ꯉꯝꯕꯅ ꯍꯥꯏꯔꯛꯄꯅꯤ ꯏꯟꯗꯨꯅ ꯃꯣꯏ ꯄꯥꯕꯨꯡ ꯀꯩꯁꯨ ꯋꯥꯔꯨꯅꯨꯁꯦ ꯉꯁꯤꯗꯤ ꯃꯣꯏ ꯄꯥꯕꯨꯡꯅ ꯈꯟꯖꯕ ꯑꯁꯥ ꯄꯨꯝꯕ ꯊꯨꯡꯂꯔꯕꯁꯤꯗꯤ ꯀꯔꯤꯒꯤ ꯃꯣꯏ ꯄꯥꯕꯨꯡꯅ ꯄꯨꯛꯅꯤꯡ ꯁꯣꯟꯊꯔꯤꯕꯅꯣ ꯀ꯭ꯂꯥꯁ 12ꯀꯤ ꯑꯦꯛꯖꯥꯝꯁꯤꯗ ꯃꯃꯥ ꯃꯄꯥ ꯑꯩꯈꯣꯏꯒꯤ ꯋꯥꯈꯜꯒꯤ ꯊꯥꯖꯕ ꯄꯨꯔꯛꯇꯨꯅ ꯃꯁꯥꯒꯤ ꯐꯤꯕꯝ ꯆꯥꯗ꯭ꯔꯕꯁꯨ ꯑꯩꯈꯣꯏꯅ ꯅꯤꯡꯂꯤꯕ ꯑꯁꯤꯒꯤ ꯆꯥꯅꯕ ꯑꯃꯠꯇ ꯁꯣꯟꯊꯗ ꯃꯥꯏ ꯄꯥꯛꯇꯨꯅ ꯃꯅꯤꯄꯨꯔ ꯄꯨꯝꯕꯒꯤ 14 ꯄꯣꯖꯤꯁꯟ ꯑꯣꯏꯅ ꯌꯥꯎꯕ ꯉꯝꯂꯤꯁꯤꯗꯤ ꯏꯟꯗꯨ ꯃꯄꯤ ꯏꯔꯥ ꯁꯤꯟꯊꯗꯨꯅ ꯀꯞꯅ ꯀꯞꯅ ꯍꯥꯏꯔꯛꯄꯅꯤ ꯃꯥꯒꯤ ꯃꯄꯨꯔꯣꯏꯕꯗ ꯉꯝꯕꯁꯨ ꯀꯞꯂꯒ ꯑꯩ ꯉꯁꯤꯗꯤ ꯌꯥꯝꯅ ꯅꯤꯡꯉꯝꯂꯛꯇ꯭ꯔꯦ ꯑꯩꯅ ꯏꯆꯥꯅꯨꯄꯥꯒꯤ ꯇꯧꯔꯤꯕ ꯊꯕꯛꯁꯤꯕꯨ ꯑꯩꯅ ꯀꯩꯁꯨ ꯅꯠꯇꯅ ꯍꯟꯊꯅ ꯈꯜꯂꯨꯔꯤꯕ ꯑꯩꯒꯤ ꯑꯄꯪꯕ ꯋꯥꯈꯜꯁꯦ ꯃꯁꯤ ꯏꯆꯥꯅ ꯀꯩ ꯈꯜꯂꯝꯒꯅꯤ ꯃꯣꯏ ꯄꯥꯕꯨꯡ ꯌꯥꯔꯦ ꯇꯣꯛꯄꯤꯔꯣꯕ ꯅꯆꯥꯅꯨꯄꯥ ꯇꯥꯔꯒ ꯅꯨꯡꯉꯥꯏꯔꯔꯣꯏꯌꯦ ꯍꯧꯈꯤꯕ ꯋꯥꯔꯤꯗ ꯁꯨꯝ ꯅꯤꯡꯁꯤꯡꯂꯒ ꯄꯨꯛꯅꯤꯡ ꯋꯥꯈꯜ ꯁꯣꯟꯊꯅꯕꯅꯤ ꯇꯣꯛꯄꯤꯔꯣ ꯃꯣꯏ ꯄꯥꯕꯨꯡ ꯉꯝꯕꯅ ꯑꯩꯅ ꯀꯞꯂꯤꯕꯁꯤꯗꯤ ꯏꯆꯥꯒꯤ ꯑꯈꯥꯡ ꯀꯟꯕ ꯏꯆꯥꯒꯤ ꯅꯤꯡꯍꯟꯅꯗꯅ ꯍꯣꯠꯅꯕ ꯀꯟꯕ ꯑꯆꯨꯝꯕ ꯃꯥꯏ ꯄꯥꯛꯄ ꯄꯨꯔꯛꯄ ꯉꯝꯕꯒꯤꯅꯤꯅꯦ ꯏꯆꯥꯒꯤ ꯃꯇꯧꯗ ꯅꯨꯡꯉꯥꯏꯕꯒꯤ ꯄꯤꯅꯦ ꯃꯣꯏ ꯄꯥꯕꯨꯡ ꯏꯆꯥꯗꯣ ꯉꯁꯥꯏ ꯃꯃꯥꯟꯅꯕ ꯁꯤꯕꯥꯅꯟꯗꯅ ꯃꯈꯣꯏ ꯃꯃꯥꯟꯅꯕ ꯑꯅꯤ ꯀꯧꯔꯒ ꯀꯗꯥꯏꯗꯅꯣꯃ ꯃꯃꯥꯟꯅꯕ ꯑꯃꯒꯤ ꯍꯣꯝ ꯑꯃ ꯂꯤꯡꯈꯠꯂꯦꯅ ꯑꯗꯨꯒꯤ ꯃꯅꯥꯛꯇ ꯆꯠꯂꯨꯕꯅꯤ ꯍꯧꯖꯤꯛ ꯑꯃꯨꯛ ꯑꯩꯈꯣꯏꯅ ꯋꯥꯔꯤ ꯁꯥꯔꯤꯕꯁꯤ ꯇꯥꯔꯗꯤ ꯏꯆꯥꯒꯤ ꯋꯥꯈꯜ ꯅꯨꯡꯉꯥꯏꯇꯕ ꯑꯣꯏꯅ ꯊꯣꯛꯈ꯭ꯔꯅꯤ ꯑꯗꯨꯅ ꯃꯣꯏ ꯄꯥꯕꯨꯡ ꯑꯩꯈꯣꯏ ꯏꯆꯥꯒꯤ ꯊꯧꯅꯥ ꯍꯥꯞꯁꯦ ꯏꯟꯗꯨ ꯃꯄꯤ ꯏꯔꯥ ꯁꯤꯟꯊꯗꯨꯅ ꯁꯨꯠ ꯁꯨꯠ ꯇꯧꯔꯒ ꯏꯆꯥꯁꯦ ꯄꯨꯟꯁꯤ ꯆꯨꯞꯄꯒꯤ ꯑꯣꯏꯅ ꯏꯆꯥꯒꯤ ꯃꯈꯣꯡꯁꯤ ꯆꯠꯄ ꯉꯝꯂꯣꯏ ꯍꯥꯏꯕꯗꯤ ꯅꯠꯇꯦꯗꯅ ꯏꯆꯥꯒꯤ ꯊꯧꯅꯥ ꯏꯆꯥꯒꯤ ꯋꯥꯈꯜ ꯃꯄꯥ ꯑꯩꯅ ꯊꯥꯒꯠꯂꯤ ꯑꯩꯅ ꯃꯥꯒ ꯂꯣꯏꯅꯔꯤꯕ ꯃꯔꯨꯞꯁꯤꯡꯕꯨꯁꯨ ꯑꯩꯅ ꯊꯥꯒꯠꯂꯤ ꯐꯔꯦ ꯐꯔꯦ ꯏꯆꯥꯗꯣ ꯀꯔꯤ ꯐꯤꯕꯝꯗ ꯂꯩꯒꯦꯗꯣ ꯅꯪ ꯍꯥꯏꯐꯦꯠꯇ ꯌꯦꯡꯉꯨꯁꯣ ꯍꯣꯏ ꯃꯣꯏ ꯄꯥꯕꯨꯡ ꯏꯟꯗꯨ ꯃꯆꯥꯒꯤ ꯀꯥꯗ ꯂꯥꯛꯇꯨꯅ ꯀꯥꯒꯤ ꯊꯣꯡꯗꯨ ꯇꯞꯅ ꯍꯥꯡꯗꯣꯔꯛꯇꯨꯅ ꯀꯥꯗꯨꯒꯤ ꯃꯅꯨꯡꯗ ꯇꯞꯅ ꯆꯪꯂꯛꯏ ꯅꯨꯄꯥ ꯃꯆꯥ ꯍꯣꯔꯆꯥꯟ ꯐꯃꯨꯡꯗꯨꯗ ꯃꯁꯥꯗꯨ ꯂꯣꯡꯅ ꯍꯤꯞꯇꯨꯅ ꯂꯥꯏꯔꯤꯛ ꯑꯃ ꯄꯥꯏꯗꯨꯅ ꯌꯦꯡꯂꯒ ꯂꯩꯔꯝꯃꯤ ꯂꯥꯏꯔꯤꯛ ꯌꯦꯡꯂꯝꯕ ꯑꯗꯨ ꯐꯠ ꯅꯥꯀꯟꯗ ꯊꯝꯂꯒ
ꯅꯣꯛꯐꯦꯠ ꯇꯧꯅ ꯃꯃꯥꯗ ꯅꯨꯡꯁꯤꯅ ꯌꯦꯡꯂꯛꯏ꯫ ꯏꯃꯥ, ꯏꯟꯗꯨꯁꯨ ꯐꯃꯨꯡꯗꯨꯗ ꯉꯦꯛ ꯐꯝꯊꯔꯒ ꯆꯥꯛ ꯀꯩꯁꯨ ꯇꯧꯗꯦꯀꯣ? ꯆꯥꯛꯇꯤ ꯆꯥꯗ꯭ꯔꯕꯣ ꯅꯪꯕꯨ? ꯀꯣꯟꯅ ꯆꯥꯔꯒꯦꯅ ꯆꯥꯗ꯭ꯔꯤꯗ ꯏꯃꯥ, ꯄꯨꯛꯁꯤꯁꯨ ꯌꯥꯝ ꯊꯪꯒꯠꯂꯦ꯫ ꯋꯥꯔꯤ ꯑꯃ ꯁꯨꯝ ꯄꯥꯔꯝꯕꯁꯤꯗ ꯁꯤ ꯂꯣꯏꯔꯒ ꯆꯥꯒꯦ ꯇꯧꯕꯅꯤ꯫ ꯑꯗꯨ ꯅꯤꯄꯥ ꯃꯆꯥ, ꯆꯥꯟꯗꯤꯒꯔꯗ ꯅꯪ ꯑꯪꯀꯜꯒꯤ ꯃꯅꯥꯛꯇ ꯆꯠꯂꯒ ꯅꯪꯒꯤ ꯈꯣꯡꯁꯦ ꯅꯪ ꯄꯥꯕꯨꯡꯅ ꯁꯨꯝ ꯌꯦꯡꯍꯟꯅꯤꯡꯕ꯫ ꯆꯠꯄꯒꯤꯕꯨꯗꯤ ꯐ꯭ꯂꯥꯏꯠꯇ ꯑꯗꯨꯝ ꯇꯤꯀꯦꯠ ꯈꯨꯗꯛꯇ ꯀꯛꯄꯗ ꯐꯪꯒꯅꯤ ꯍꯥꯏ꯫ ꯑꯦꯌꯔꯄꯣꯔꯠꯇ ꯅꯪ ꯕꯕꯥꯒ ꯇꯤꯟꯅꯕ ꯃꯔꯨꯞ ꯑꯃꯁꯨ ꯊꯕꯛ ꯇꯧꯋꯦꯅ ꯍꯥꯏ꯫ ꯑꯗꯨꯒꯤ ꯁꯨꯝ ꯏꯆꯥꯒ ꯋꯥꯔꯤ ꯁꯥꯟꯅꯒꯦꯅ ꯏꯃꯥꯅ ꯆꯪꯉꯛꯄꯅꯦ꯫ ꯍꯣꯔꯆꯥꯟ ꯇꯞꯅ, ꯏꯃꯥ, ꯑꯩꯒꯤꯗꯃꯛ ꯏꯃꯥꯅ ꯋꯥꯕꯤꯕ, ꯄꯥꯕꯨꯡꯅ ꯋꯥꯕꯤꯕ, ꯑꯩ ꯍꯥꯏꯅꯤꯡꯉꯥꯏ ꯂꯩꯇꯅ ꯏꯃꯥ ꯏꯄꯥ ꯑꯅꯤꯃꯛꯄꯨ ꯊꯥꯒꯠꯂꯤ꯫ ꯑꯗꯨꯕꯨ ꯏꯃꯥ, ꯑꯩ ꯃꯄꯥꯟ ꯂꯝꯗ ꯆꯠꯇꯨꯅ ꯑꯩꯒꯤ ꯍꯛꯆꯥꯡ ꯌꯦꯡꯅꯕ ꯆꯠꯄꯗꯤ ꯏꯃꯥ ꯑꯩ ꯆꯠꯂꯔꯣꯏ꯫ ꯑꯩꯅ ꯀꯔꯤꯒꯤ ꯆꯠꯀꯅꯤ? ꯑꯩ ꯏꯁꯥ ꯀꯩꯁꯨ ꯇꯧꯗꯦ ꯏꯃꯥ, ꯑꯩ ꯄꯥꯡꯒꯜ ꯀꯜꯂꯤꯁꯤꯗꯤ꯫ ꯃꯅꯤꯄꯨꯔꯒꯤ ꯑꯍꯩ ꯑꯍꯩꯕ ꯗꯣꯛꯇꯔ ꯃꯌꯥꯝ ꯂꯩꯁꯤꯗꯤ꯫ ꯁꯤꯗ ꯑꯗꯨꯝ ꯌꯦꯡꯁꯤ ꯏꯃꯥ꯫ ꯏꯁꯥꯒꯤ ꯂꯝꯗ, ꯏꯁꯥꯒꯤ ꯏꯪꯈꯣꯜꯗ ꯍꯧꯖꯕ ꯄꯣꯠꯄꯨ ꯀꯩꯁꯨ ꯂꯩꯇꯅ ꯈꯟꯗꯨꯅ ꯃꯤꯔꯝꯒꯤ ꯄꯣꯠꯄꯨ ꯐꯩꯌꯦꯅ ꯈꯛ ꯈꯟꯕꯗꯤ ꯏꯃꯥ ꯅꯆꯥ ꯇꯁꯦꯡꯅ ꯄꯥꯝꯗꯦ꯫ ꯑꯩꯒꯤ ꯋꯥꯈꯜꯁꯦ ꯃꯐꯝꯁꯤꯗ ꯗꯣꯛꯇꯔ ꯀꯌꯥ ꯇꯥꯟꯅꯕꯤꯗꯨꯅ ꯅꯆꯥ ꯑꯩꯕు ꯂꯥꯌꯦꯡꯕꯤꯌꯨ, ꯑꯗꯨꯒ ꯃꯤꯔꯝꯒꯤ ꯋꯥꯈꯜ ꯅꯆꯥ ꯑꯩꯒꯤ ꯏꯐꯝꯗ ꯍꯧꯗꯣꯛꯄꯤꯔꯛꯀꯅꯨ꯫ ꯏꯆꯥꯒꯤ ꯋꯥꯈꯜ, ꯏꯆꯥꯒꯤ ꯄꯨꯛꯅꯤꯡ ꯏꯃꯥꯅ ꯍꯥꯏꯅꯤꯡꯉꯥꯏ ꯂꯩꯇꯅ ꯊꯥꯒꯠꯂꯤ꯫ ꯅꯨꯄꯥ ꯃꯆꯥ, ꯃꯄꯨꯅ ꯊꯧꯖꯥꯜ ꯄꯤꯗꯨꯅ ꯏꯆꯥꯒꯤ ꯁꯣꯛꯂꯤꯕ ꯑꯁꯤ ꯊꯨꯅ ꯐꯔꯛꯄ ꯑꯣꯏꯁꯅꯨ꯫ ꯃꯉꯥꯜ ꯍꯛꯆꯤꯛ ꯂꯥꯡꯕ ꯑꯣꯏꯅ ꯃꯄꯥꯜꯗ ꯊꯣꯔꯛꯇꯨꯅ ꯃꯄꯥꯜꯒꯤ ꯏꯪ ꯏꯪ ꯂꯥꯎꯕ ꯅꯨꯡꯁꯤꯠꯄꯨ ꯃꯁꯥꯗ ꯃꯅꯤꯡ ꯇꯝꯅ ꯌꯩꯍꯜꯂꯤ꯫ ꯅꯤꯡꯊꯤꯖꯕꯤ ꯊꯥꯕꯜꯃꯥꯁꯨ ꯐꯨꯒꯥꯏꯅ ꯉꯥꯟꯊꯣꯏꯗꯨꯅ ꯃꯅꯤꯡ ꯇꯝꯅ ꯊꯣꯛꯂꯤ ꯅꯣꯡꯗꯣꯜꯊꯛ ꯑꯁꯤꯗ꯫ ꯑꯁꯨꯝꯅ ꯁꯨꯝ ꯂꯩꯔꯤꯉꯩ ꯃꯃꯤ ꯁꯥꯃꯤ ꯑꯣꯏꯕ ꯁꯛꯇꯝ ꯑꯃ ꯊꯣꯔꯛꯇꯨꯅ ꯃꯉꯥꯜꯅ ꯐꯝꯂꯤꯕ ꯁ꯭ꯇꯤꯌꯔ ꯑꯗꯨꯒꯤ ꯃꯃꯥꯡ ꯑꯣꯏꯔꯞꯅ ꯅꯨꯄꯤ ꯑꯃꯒꯤ ꯁꯛꯇꯝꯗ ꯊꯣꯔꯛꯂꯝꯃꯤ꯫ ꯃꯉꯥꯜ ꯃꯁꯥꯗꯨ ꯍꯥꯏꯐꯦꯠ ꯉꯛꯆꯥꯟꯅꯗꯨꯅ ꯇꯞꯅ ꯍꯧꯒꯠꯂꯛꯏ꯫ ꯃꯃꯤ ꯁꯥꯃꯤ ꯉꯥꯟꯊꯣꯏꯔꯛꯂꯤꯕ ꯁꯛꯇꯝ ꯑꯗꯨꯗ ꯌꯦꯡꯂꯛꯏ꯫ ꯃꯤꯀꯨꯞ ꯈꯔ ꯍꯧꯈ꯭ꯔꯕ ꯃꯇꯨꯡꯗ ꯍꯧꯖꯤꯛꯇꯤ ꯃꯉꯥꯜꯅ ꯁꯛꯇꯝ ꯑꯗꯨ ꯅꯤꯡꯊꯤꯅ ꯃꯄꯨꯡ ꯐꯥꯅ ꯎꯔꯦ꯫ ꯑꯉꯧꯕ ꯐꯤꯖꯣꯜ ꯁꯦꯠꯇꯨꯅ ꯅꯣꯛꯐꯦꯠ ꯇꯧꯅ ꯃꯣꯃꯣꯜ ꯅꯣꯛꯂꯒ ꯃꯉꯥꯜꯗ ꯅꯨꯡꯁꯤꯅ ꯌꯦꯡꯂꯒ ꯂꯩꯕꯗꯨ ꯂꯩꯁꯅꯥꯅ꯫ ꯃꯉꯥꯜꯁꯨ ꯀꯔꯤ ꯃꯔꯝꯅꯣ ꯈꯪꯗꯅ ꯃꯤꯠꯂꯨ ꯑꯅꯤꯗꯒꯤ ꯄꯤꯔꯥꯡ ꯏꯍꯧꯔꯛꯇꯨꯅ ꯄꯤꯗꯨ ꯃꯔꯤꯛ ꯃꯔꯤꯛ ꯄꯣꯞ ꯄꯣꯞ ꯇꯥꯔꯛꯈꯤ꯫ ꯂꯩꯁꯅꯥ! ꯂꯩꯁꯅꯥ ꯅꯣꯛꯐꯦꯠ ꯇꯧꯅ ꯃꯉꯥꯜꯗ ꯌꯦꯡꯂꯒ ꯇꯞꯅ ꯍꯥꯏꯔꯛꯏ꯫ ꯅꯪꯒꯤ ꯄꯥꯟꯗꯝ, ꯅꯪꯒꯤ ꯁꯤꯟꯊꯥ, ꯇꯧꯒꯗꯕ ꯊꯕꯛ ꯋꯥꯠꯂꯒ ꯀꯔꯤꯒꯤ ꯅꯪꯒꯤ ꯅꯤꯡꯂꯤꯕ ꯑꯁꯥꯗꯨꯒꯤ ꯃꯥꯌꯣꯛꯇ ꯆꯠꯂꯤꯕ ꯀꯔꯤꯒꯤꯅꯣ? ꯃꯉꯥꯜ ꯃꯁꯥꯗꯨ ꯍꯥꯏꯐꯦꯠ ꯉꯛꯆꯥꯟꯅꯩ꯫ ꯑꯩꯅ ꯀꯔꯤ ꯃꯥꯌꯣꯛꯇ ꯆꯠꯈꯤꯕ? ꯍꯥꯏꯔꯛꯑꯣ ꯂꯩꯁꯅꯥ, ꯑꯩ ꯅꯪꯅ ꯍꯥꯏꯕ ꯈꯨꯗꯤꯡꯃꯛ ꯂꯣꯏꯅ ꯏꯟꯒꯦ꯫ ꯂꯩꯁꯅꯥ ꯅꯣꯛꯐꯦꯠ ꯇꯧꯔꯒ ꯑꯗꯨꯃꯛ, ꯅꯪ ꯇꯁꯦꯡꯅ ꯈꯪꯗꯕ꯭ꯔꯥ? ꯃꯉꯥꯜ ꯂꯩꯁꯅꯥꯅ ꯍꯥꯏꯔꯤꯕ ꯋꯥꯗꯨ ꯈꯪꯗꯦ ꯍꯥꯏꯅ ꯃꯉꯛꯇꯨ ꯏꯪꯒꯤꯠ ꯇꯧꯗꯨꯅ ꯈꯪꯍꯜꯂꯤ꯫ ꯂꯩꯁꯅꯥ ꯀꯞꯂꯒ, ꯂꯥꯟ ꯆꯪꯂꯒ ꯂꯥꯟꯗꯨꯒꯤ ꯑꯋꯥꯕ ꯀꯌꯥ ꯈꯥꯡꯗꯨꯅ ꯃꯇꯝ ꯆꯪꯂꯛꯂꯒ ꯌꯦꯛꯅꯕ ꯀꯌꯥꯕꯨ ꯈꯨꯗꯨꯝ ꯆꯜꯂꯕ ꯃꯇꯨꯡ ꯀꯔꯤꯒꯤꯅꯣ ꯅꯪꯅ ꯃꯗꯨꯒꯤ ꯀꯥꯟꯅꯕ ꯂꯧꯕ ꯉꯝꯗ꯭ꯔꯤꯕ? ꯍꯥꯏꯌꯣ, ꯃꯗꯨꯒꯤ ꯀꯥꯟꯅꯕ ꯉꯁꯤ ꯐꯥꯎꯕ ꯀꯔꯤꯒꯤ ꯈꯪꯗ꯭ꯔꯤ? ꯍꯥꯏꯌꯣ ꯂꯩꯁꯅꯥ, ꯑꯩ ꯇꯁꯦꯡꯅ ꯈꯪꯗꯤꯌꯦ꯫ ꯅꯪꯅ ꯍꯥꯏꯅꯤꯡꯂꯤꯕ ꯋꯥꯗꯨ ꯑꯩꯉꯣꯟꯗ ꯍꯥꯏꯌꯣ, ꯑꯩ ꯂꯣꯏꯅ ꯏꯟꯒꯦ꯫ ꯕꯁꯟꯇꯒꯤ ꯑꯉꯟꯕ ꯑꯌꯨꯛꯇ ꯀꯅꯥꯅꯣ ꯀꯔꯤꯅꯣ ꯈꯪꯗꯕ, ꯃꯁꯛ ꯈꯪꯗꯕ ꯃꯍꯥꯛꯀ ꯑꯩꯒ ꯊꯦꯡꯅꯈꯤ꯫ ꯄꯨꯟꯁꯤꯒꯤ ꯑꯣꯏꯅ ꯃꯥꯒꯤꯗꯃꯛ, ꯃꯥꯒꯤ ꯋꯥꯈꯜꯗ, ꯃꯥꯒꯤ ꯑꯁꯥꯗ ꯂꯦꯞꯀꯦ ꯍꯥꯏꯅ ꯅꯤꯖꯈꯤ꯫ ꯃꯥꯅ ꯈꯜꯂꯤꯕ ꯋꯥꯈꯜꯗꯨꯅ ꯑꯩꯉꯣꯟꯗ ꯃꯌꯦꯛ ꯂꯥꯅ ꯃꯥꯒꯤ ꯏꯆꯝ ꯆꯝꯖꯕ ꯃꯇꯧ ꯑꯗꯨꯕꯨ ꯑꯩꯉꯣꯟꯗ ꯈꯪꯍꯟꯕꯤꯈꯤ꯫ ꯃꯇꯧꯗꯨꯕꯨ ꯑꯩꯈꯣꯏ ꯑꯅꯤꯅ ꯑꯁꯥ ꯆꯥꯎꯅ ꯂꯥꯛꯀꯗꯧꯔꯕ ꯃꯪꯂꯥꯟ ꯀꯌꯥ ꯑꯃ ꯁꯥꯒꯠꯈꯤ꯫ ꯑꯗꯨꯕꯨ ꯏꯁꯣꯔꯒꯤ ꯅꯣꯡꯗꯝꯅ ꯑꯩꯈꯣꯏ ꯏꯕꯥꯅꯤꯒꯤ ꯃꯔꯛꯇ ꯈꯦꯠꯅꯕ ꯊꯝꯗꯨꯅ ꯉꯁꯤꯗꯤ ꯑꯩꯈꯣꯏ ꯑꯅꯤꯃꯛ ꯇꯥꯏꯕꯪꯄꯥꯜ ꯊꯥꯗꯣꯛꯇꯨꯅ ꯁꯛꯎꯗꯕ ꯁꯪꯁꯥꯔ ꯑꯃꯗ ꯇꯤꯟꯈꯤ꯫ ꯑꯗꯨꯕꯨ ꯃꯍꯥꯛꯇꯤ ꯑꯁꯥꯗꯨꯅ ꯉꯁꯤꯗꯤ ꯑꯁꯦꯡꯕ ꯄꯨꯟꯁꯤꯒꯤ ꯇꯥꯏꯕꯪꯗ ꯑꯃꯨꯛ ꯂꯥꯛꯇꯨꯅ ꯍꯜꯂꯛꯇꯨꯅ ꯄꯨꯟꯁꯤ ꯑꯃ ꯑꯣꯏꯗꯨꯅ ꯉꯁꯤꯗꯤ ꯑꯩꯒꯤ ꯃꯤꯠꯃꯥꯡꯗ ꯉꯥꯟꯊꯣꯏꯔꯔꯤ꯫
ꯑꯗꯨꯕꯨ ꯄꯨꯟꯁꯤꯗꯨꯅ ꯈꯟꯈꯤꯕ ꯅꯤꯡꯈꯤꯕ ꯊꯕꯛꯇꯨꯗꯤ ꯉꯁꯤꯁꯨ ꯑꯃꯠꯇ ꯄꯥꯡꯊꯣꯛꯇ ꯑꯗꯨꯃꯛ ꯂꯩꯔꯤ ꯀꯔꯤꯒꯤꯅꯣ ꯅꯍꯥꯛꯅ ꯁꯩꯇꯀꯥꯜꯕꯨ ꯃꯥꯒꯤ ꯃꯔꯝꯗ ꯂꯤꯈꯨꯟ ꯑꯃꯠꯇ ꯂꯤꯗ꯭ꯔꯤꯕ ꯅꯪꯅ ꯇꯧꯔꯤꯕ ꯊꯕꯛꯇꯨꯅ ꯅꯪꯒꯤ ꯄꯨꯟꯁꯤꯒꯤ ꯑꯣꯏꯅ ꯃꯥꯏ ꯄꯥꯛꯂꯦ ꯍꯥꯏꯅ ꯃꯥꯏ ꯄꯥꯛꯄꯒꯤ ꯉꯝꯈꯩ ꯂꯣꯏꯔꯦ ꯍꯥꯏꯅ ꯈꯟꯕ꯭ꯔꯥ ꯑꯁꯤ ꯍꯥꯏꯔꯝꯗꯨꯅ ꯂꯩꯁꯅꯥ ꯐꯠ ꯃꯥꯡꯈꯤ ꯃꯉꯥꯜ ꯃꯁꯥꯗꯨ ꯑꯀꯣꯏꯕꯗ ꯀꯣꯌꯦꯡ ꯌꯦꯡꯗꯨꯅ ꯂꯥꯎꯔꯛꯏ ꯂꯩꯁꯅꯥ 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 ꯏꯕꯨꯡꯉꯣ ꯇꯥꯕ꯭ꯔꯅꯦ ꯅꯪꯕꯣ ꯀꯩꯗꯧꯔꯒꯦ ꯏꯆꯥꯕꯣ ꯃꯉꯥꯜ ꯃꯁꯥꯗꯨ ꯍꯤꯞꯂꯝꯕꯗꯒꯤ ꯑꯃꯨꯛ ꯐꯨꯛ ꯍꯧꯒꯠꯂꯒ ꯃꯈꯨꯠ ꯅꯥꯀꯟ ꯑꯃꯅ ꯐꯃꯨꯡꯗ ꯅꯝꯗꯨꯅ ꯃꯈꯨꯠ ꯅꯥꯀꯟ ꯑꯃꯅ ꯑꯃꯨꯛ ꯃꯃꯥꯏꯗ ꯀꯥꯔꯛꯂꯤꯕ ꯍꯨꯃꯥꯡꯁꯤꯡꯗꯨ ꯍꯥꯏꯐꯦꯠ ꯇꯩꯊꯣꯛꯂꯒ ꯃꯃꯥꯗ ꯍꯥꯏꯔꯛꯏ ꯏꯃꯥ ꯑꯩ ꯐꯠꯇꯕ ꯃꯪꯂꯨꯔꯕ ꯃꯥꯜꯂꯦ ꯂꯣꯏꯗꯥꯡꯅ ꯑꯩꯗꯤ ꯄꯥꯈꯠꯂꯨꯔꯦꯗꯅ ꯏꯆꯥꯒꯤ ꯁꯪꯒꯣꯝ ꯄꯤꯕ ꯂꯥꯛꯄꯅꯦ ꯀꯥ ꯍꯦꯛ ꯌꯧꯕꯒ ꯅꯪꯅ ꯂꯥꯎꯔꯛꯄꯗꯨꯗ ꯏꯃꯥꯗꯤ ꯌꯥꯝ ꯄꯥꯈꯠꯂꯨꯔꯦ ꯃꯉꯥꯜ ꯃꯁꯥꯗꯨ ꯆꯨꯝꯅ ꯈꯣꯡꯒ꯭ꯔꯥꯏ ꯆꯟꯅ ꯐꯝꯂꯒ ꯅꯣꯛꯐꯦꯠ ꯇꯧꯔꯒ ꯏꯃꯥ ꯅꯆꯥ ꯀꯩꯁꯨ ꯇꯧꯗꯤꯌꯦ ꯄꯥꯕꯨꯡꯗꯤ ꯊꯕꯛ ꯆꯠꯈ꯭ꯔꯕꯣ ꯏꯃꯥ ꯆꯠꯈ꯭ꯔꯦ ꯊꯦꯡꯉꯦꯅ ꯏꯃꯥꯗꯤ ꯅꯪ ꯍꯧꯗꯣꯛꯄ ꯑꯣꯏꯅ ꯁꯪꯒꯣꯝꯁꯤ ꯄꯤꯕ ꯂꯥꯛꯄꯅꯤ ꯐꯔꯦ ꯁꯦ ꯏꯆꯥ ꯍꯧꯒꯠꯂꯒ ꯅꯁꯥꯗꯨ ꯅꯤꯡꯊꯤꯅ ꯁꯦꯡꯗꯣꯛꯑꯣ ꯏꯃꯥꯁꯨ ꯀꯨꯝꯅꯕ ꯇꯧꯔꯒꯦ ꯍꯣꯏ ꯏꯃꯥ ꯅꯨꯡꯊꯤꯜꯒꯤ ꯅꯨꯡꯁꯥ ꯈꯤꯡꯊꯔꯛꯄ ꯃꯇꯝꯅꯤ ꯃꯉꯥꯜ ꯒꯥꯔꯤ ꯑꯆꯧꯕ ꯑꯃꯗ ꯑꯃꯥꯏꯕ ꯇꯣꯝꯆꯥꯒꯤ ꯃꯌꯨꯝꯗ ꯂꯥꯛꯇꯨꯅ ꯇꯣꯝꯆꯥꯒ ꯋꯥꯔꯤ ꯇꯧꯗꯨꯅ ꯃꯥꯡꯒꯣꯜꯗ ꯐꯝꯗꯨꯅ ꯁꯥꯟꯅꯔꯤ ꯑꯣꯖꯥ ꯇꯥꯛꯄꯤꯔꯤꯁꯤꯕꯨ ꯃꯗꯨꯕꯨ ꯑꯣꯏꯊꯣꯛꯄ ꯌꯥꯒꯗ꯭ꯔꯅꯦ ꯑꯃꯥꯏꯕ ꯇꯣꯝꯆꯥ ꯁꯣꯔ ꯑꯁꯥꯡꯕ ꯑꯃ ꯍꯣꯟꯗꯣꯔꯛꯂꯒ ꯏꯆꯥꯅꯨꯄꯥ ꯌꯥꯕ ꯌꯥꯗꯕ ꯑꯣꯏꯊꯣꯛꯄ ꯑꯣꯏꯊꯣꯛꯇꯕ ꯃꯁꯤ ꯄꯨꯝꯅꯃꯛꯁꯤ ꯋꯥꯈꯜ ꯑꯃꯗꯤ ꯊꯧꯅꯥꯒꯤ ꯃꯈꯥ ꯄꯣꯟꯕꯅꯤ ꯃꯁꯤꯗ ꯑꯣꯖꯥꯅ ꯀꯔꯤꯁꯨ ꯍꯥꯏꯅꯤꯡꯉꯥꯏ ꯂꯩꯇꯦ ꯍꯥꯏꯔꯤꯕꯁꯤ ꯅꯠꯇꯅ ꯃꯉꯥꯜ ꯇꯞꯅ ꯑꯣꯖꯥ ꯑꯩ ꯃꯐꯝꯗꯨ ꯐꯪꯅꯕ ꯊꯤꯒꯅꯤ ꯑꯗꯨꯕꯨ ꯑꯣꯖꯥ ꯀꯔꯤꯒꯨꯝꯕ ꯈꯨꯗꯝ ꯆꯥꯡꯗꯝ ꯈꯪꯗꯕ ꯄꯣꯠꯇꯨꯕꯨ ꯃꯁꯛ ꯃꯃꯤꯡ ꯈꯪꯗꯅ ꯅꯆꯥ ꯑꯩꯅ ꯀꯔꯝꯅ ꯑꯣꯏꯊꯣꯛꯀꯅꯤ ꯑꯃꯥꯏꯕ ꯇꯣꯝꯆꯥ ꯐꯝꯂꯝꯕꯗꯒꯤ ꯇꯞꯅ ꯍꯧꯒꯠꯂꯒ ꯃꯁꯥꯗꯨ ꯍꯥꯏꯐꯦꯠ ꯃꯃꯥꯡꯗ ꯆꯈꯠꯇꯨꯅ ꯃꯃꯥꯡꯂꯣꯝꯗ ꯑꯗꯨꯃꯛ ꯑꯣꯟꯊꯣꯛꯇꯨꯅ ꯌꯦꯡꯂꯒ ꯍꯥꯏꯔꯛꯏ ꯏꯆꯥꯅꯨꯄꯥ ꯑꯩꯅ ꯃꯃꯥꯡꯗ ꯅꯈꯣꯏꯗꯁꯨ ꯑꯩꯅ ꯍꯥꯏꯈꯤ ꯀꯔꯤꯒꯨꯝꯕ ꯂꯩꯁꯅꯥꯅ ꯃꯥꯅ ꯄꯥꯝꯂꯤꯕ ꯄꯥꯟꯗꯝꯗꯨꯒꯤꯗꯃꯛ ꯅꯈꯣꯏꯗ ꯃꯔꯤ ꯂꯩꯅꯍꯟꯕꯅꯤ ꯍꯥꯏꯗꯨꯅ ꯑꯗꯨꯝ ꯑꯣꯏꯅꯃꯛ ꯅꯈꯣꯏꯒꯤ ꯋꯥꯈꯜꯗ ꯅꯈꯣꯏꯒꯤ ꯄꯨꯛꯅꯤꯡꯗ ꯃꯥꯒꯤ ꯄꯥꯟꯗꯝꯗꯨꯕꯨ ꯅꯈꯣꯏꯅ ꯄꯥꯡꯊꯣꯛꯄ ꯉꯝꯂꯦ ꯍꯥꯏꯅ ꯅꯈꯣꯏꯒꯤ ꯄꯨꯛꯅꯤꯡꯅ ꯄꯦꯟꯖꯔꯦ ꯍꯔꯥꯎꯏ ꯑꯗꯨꯕꯨ ꯂꯩꯁꯅꯥꯅ ꯊꯝꯂꯤꯕ ꯅꯨꯡꯒꯤ ꯑꯣꯏꯕ ꯃꯍꯥꯛꯀꯤ ꯄꯥꯟꯗꯝꯗꯤ ꯃꯔꯣꯜ ꯊꯣꯛꯇꯕ ꯅꯨꯡꯒꯤ ꯁꯛꯇꯝ ꯑꯣꯏꯗꯨꯅ ꯑꯁꯦꯡꯕ ꯊꯃꯣꯏꯗ ꯋꯥꯈꯜꯗ ꯁꯛꯎꯗꯕ ꯄꯨꯔꯣꯜ ꯀꯌꯥ ꯂꯣꯟꯗꯨꯅ ꯃꯥꯒꯤ ꯑꯅꯤꯁꯨꯕ ꯃꯍꯥꯛꯀꯤ ꯑꯔꯣꯏꯕ ꯄꯥꯟꯗꯝꯗꯨꯒꯤꯗꯤ ꯅꯈꯣꯏꯅ ꯈꯛ ꯈꯪꯈꯤꯗꯦ ꯃꯉꯥꯜꯁꯨ ꯇꯞꯅ ꯍꯧꯒꯠꯂꯛꯂꯒ ꯇꯥꯛꯄꯤꯔꯤꯕꯁꯤꯕꯨ ꯑꯣꯖꯥ ꯑꯃꯥꯏꯕ ꯇꯣꯝꯆꯥ ꯃꯁꯥꯗꯨ ꯑꯣꯟꯁꯤꯜꯂꯛꯂꯒ ꯃꯉꯥꯜꯗ ꯅꯣꯛꯐꯦꯠ ꯇꯧꯅ ꯏꯆꯥꯅꯨꯄꯥ ꯄꯨꯟꯁꯤꯒꯤ ꯑꯁꯦꯡꯕ ꯃꯁꯛ ꯀꯔꯤꯅꯣ ꯍꯥꯏꯔꯒꯗꯤ ꯅꯨꯡꯄꯥꯜꯅꯤ ꯃꯥꯏꯊꯣꯡꯒꯤ ꯐꯖꯕ ꯃꯄꯥꯜ ꯊꯣꯡꯗ ꯎꯔꯤꯕ ꯇꯣꯉꯥꯟ ꯇꯣꯉꯥꯟꯕ ꯁꯛꯇꯝ ꯀꯌꯥꯗꯨꯅ ꯋꯥꯈꯜꯗꯒꯤ ꯈꯨꯗꯤꯡꯃꯛ ꯐꯥꯎꯔꯛꯇꯨꯅ ꯑꯁꯦꯡꯕ ꯁꯛꯇꯝꯅꯤ ꯍꯥꯏꯕꯗꯤ ꯂꯥꯟꯐꯝ ꯊꯣꯛꯇꯕ꯭ꯔꯅꯦ ꯑꯁꯦꯡꯕ ꯃꯤ ꯑꯃꯠꯇꯅ ꯊꯃꯣꯏꯒꯤ ꯋꯥ ꯊꯃꯣꯏꯗ ꯐꯨꯝꯗꯨꯅ ꯂꯩꯕ ꯋꯥ ꯀꯩꯗꯧꯅꯨꯡꯗ ꯐꯣꯡꯗꯣꯛꯇꯕꯅꯤꯅꯦ ꯅꯈꯣꯏꯅ ꯑꯩꯅ ꯍꯥꯏꯈꯤꯕ ꯋꯥꯁꯤꯡꯗꯨꯒꯤ ꯋꯥꯍꯟꯊꯣꯛ ꯀꯔꯤꯅꯣ ꯈꯪꯂꯝꯂꯒꯗꯤ ꯅꯈꯣꯏꯗ ꯑꯁꯤ ꯌꯧꯅ ꯊꯣꯛꯂꯤꯕ ꯄꯨꯝꯕꯁꯦ ꯊꯣꯛꯂꯝꯗꯕ ꯌꯥꯏ ꯑꯩꯅ ꯍꯥꯏꯈꯤ ꯀꯔꯤꯒꯨꯝꯕ ꯅꯈꯣꯏꯅ ꯃꯥꯒꯤ ꯄꯥꯟꯗꯝꯗꯨ ꯍꯦꯛ ꯂꯣꯏꯕꯒ ꯅꯈꯣꯏꯅ ꯈꯪꯅꯤꯡꯂꯤꯕ ꯁꯩꯇꯀꯥꯜ ꯃꯁꯤ ꯁꯣꯏꯗꯅ ꯈꯪꯂꯛꯀꯅꯤ ꯍꯥꯏꯅ ꯑꯩꯅ ꯑꯗꯨꯕꯨ ꯉꯁꯤꯒꯤ ꯃꯤꯀꯨꯞ ꯑꯁꯤꯗ ꯄꯨꯝꯅꯃꯛ ꯑꯔꯦꯝꯕꯅꯤ ꯃꯉꯥꯜꯅ ꯍꯥꯏꯔꯤꯁꯤꯕꯨ ꯑꯣꯖꯥ ꯅꯆꯥ ꯂꯧꯁꯤꯟꯕ ꯉꯝꯗ꯭ꯔꯦ ꯑꯣꯖꯥꯅ ꯅꯆꯥ ꯑꯩꯕꯨ ꯒ꯭ꯌꯥꯟ ꯑꯃꯨꯛꯇ ꯇꯥꯍꯟꯕꯤꯌꯨ ꯏꯆꯥꯅꯨꯄꯥ ꯅꯤꯡꯊꯤꯅ ꯁꯥꯒꯠꯂꯝꯕ ꯃꯪꯂꯥꯟ ꯑꯃ ꯃꯤꯀꯨꯞ ꯑꯃꯅ ꯈꯨꯗꯛꯇ ꯃꯪꯂꯥꯟ ꯑꯗꯨꯕꯨ ꯅꯨꯡꯉꯥꯏꯕ ꯀꯌꯥ ꯑꯃ ꯃꯥꯡꯍꯟꯈꯤ ꯏꯁꯥꯅ ꯇꯧꯒꯦ ꯈꯟꯕ ꯊꯕꯛ ꯀꯌꯥ ꯑꯃꯁꯨ ꯃꯇꯝꯒꯤ ꯑꯍꯣꯡꯕ ꯀꯌꯥꯅ ꯃꯤꯑꯣꯏꯕꯒꯤ ꯋꯥꯈꯜꯗ ꯅꯤꯡꯁꯤꯡꯗꯅ ꯀꯥꯎꯊꯣꯛꯄ ꯍꯥꯏꯕꯁꯤꯅ ꯃꯔꯝ ꯑꯣꯏꯔꯒ ꯃꯤꯗꯨꯒꯤ ꯑꯐꯕ ꯑꯃꯗꯤ ꯐꯠꯇꯕ ꯀꯌꯥ ꯑꯃ ꯑꯣꯏꯍꯜꯂꯤ ꯑꯣꯖꯥꯅ ꯍꯥꯏꯔꯤꯁꯦ ꯅꯪ ꯒ꯭ꯌꯥꯟ ꯇꯥꯕ ꯉꯝꯕ꯭ꯔꯥ ꯀꯔꯤꯒꯤꯅꯣ ꯏꯆꯥꯅ ꯆꯍꯤ ꯑꯃ ꯍꯦꯜꯂꯕ ꯃꯇꯝꯁꯤꯗ ꯋꯥꯐꯝꯗꯨꯒꯤꯗꯃꯛꯇ ꯏꯄꯥꯒꯤ ꯅꯥꯛꯇ ꯅꯩꯅꯕ ꯂꯥꯛꯂꯤꯕꯁꯦ
Mangal masadu khurukuda kunduna makhut ani lonaduna Tomchagi makhong sokna khurumlaga hairei. Oja, nachabu oja na ngakpiyo. Nachana akau parai chalubana oja ge asengbu pauta asengbu wakaya nachana wakhal oirudre. Masigi damakta nachana thamoi sengna lale haijari. Oja, nachabu mukta ngakpiyo. Amaiba tumcha mangalbu tapna konkhatpiraga nungsina mangalda yenglaga hairei. Ichanpa Ojana ichagi wakhal khangine haujiksu matam leiri hotnavada mai paktava karisu leitabani Mangal kaplaga takpi oja nachata sengna saitakalse karino khangninge haibi oja Amaiva tumsa masadu sora sangwa ma hondoklaga Mangalda makhata duna hairakhi Marol thoktrava nung amana kaidongaida marol thokani karamna chingjawbu paklava ifak samudrada karamna olhanba ngamgani korauna thaval onduna magi tayakpa masek mangalbu matau karamna ahingda ingna fajavi thavalgi mangal asibu jamkhiduna ayakpa masak launa numit thokhanba ngamgani oiroidava manglan kaya sagatuna asengba taibangi punsibu manglandugi punsini Karamna haigani nungi murti amana karamba matamda karamba mikupta magi apen penda kaidonungda phongdokpa ngamgadra amambagi sangsarda karamna khong thangdoktuna lambi dugi maikai karamna yengduna chatkani oithoklaroi dawa pot amabu hanjin wakhal asa tawduna oithorakani haina asagi mayol chonghanduna pukning chetna leiravasu madu khak oithokpada waragadawa wahang duki paukum matik chana leitava icham chamba wahang amani Manga quarter pen ama setuna white t-shirt ama lituna masadu karigumba ama pukning changna khanwagi maongda wakhal tawduna famungda khu sauduna makhong amana sangna tingthoklaga hiplaga lei tumbadina ti mahaki maongdu ojana hairak levasibu masi oithokpa yagadrane ibunga loidangna Mangal na hiblivu famungdugi machideng yak famtharaga hairakpani machanupa mangalda ha kai haike ma loidang noklaga natte ichapu kai torage kari khalibano mangal masadu tingkhalaklaga khongrai channa famlaga mamadi yenglaga hairei ima ai kesu tawdeda sum wai na ngai hak hiblambane ichagi mahongse chingnei ko imadi Noiki inkhalakpagi nungsi leina thamoi leina haibadu oiribrana khalibanine imade kaidino do onthokpa ima sidi onthokpa natene imana haise asengbani no inkhalakpa matamsini sini nani khangnadriba matamse yengo social media da ngahak leitana adu tawega atha tawega a naha macha ama thauri ya lega tawriba mayam sengo inkhalakliba noigumba ngaktanine Masi kari maram ginu khanglabra nungsibana maram oiraga wakhal masel mot masel chanaraktaba adagi thawainaraktaba maram mayam sinanine aduna ichada adugumbado thokhaningdaba adunane asengba hekta hayu ikaiganu ikaibagisu mangjaba mayam leibani ima ho palem nungsibi aing hak to pothage keduroge adunaga kanaroi ado ima wa ama hagise ichabu Kailamdagi kana khangnariba as hauretu imagi farakse aingak to pothage ima phare ima thoge ado wakal khaluko ihe aidi kawini he nang babungna nang ama palamda graduation do loiraga master tamnaba wa hudorakpani aduna kari khaliba ichana ngamroi ai ngamoi ko koino khoi babungse ngaudorabo ima ai manipurda adum tamthagena haikhiva natro Ima nasana ngang wervasu nachaina linkhalivu homa sigi ima ga babungana thona hapiyu ado farese ima warise kona sanarsi aingak to pothage ichagi wakhal ima ina khangine kaisu kaide ichana aningba ichana apamba tawbuda mama aina yai aidi nang babungse yam sauningdi bajani paisa nungsa paidana mahi masing ayawna
तमई हाइदनबु माना खलिबा वखलसिबु चुमिब्रावा हेक तौबगा मपा अइसु याम सौनिंगलिबा जानी मपाल लेरकपगी मपा लाइचुरब्रा खंगदे नंग पाबुंग असे फरे फरे पोथाजरो इचासु वारमलनी इमा थोगे थंगनबा नुमितुगे अयुक्नी मंगाल तनान वा फिजुअल व्हाइट मचुगी फॉर्मल शर्ट अमा ब्लैक कलर की फॉर्मल पेन अमा खुदांगदना ब्लैक मचुगी खुदांग गरी अमा सिदुना सेट चादुना इमुंगदगी थोरकली मसमदुसु तनान लुखमना रुमदु खरा तेनलप कई तसेंग नुपानी अंगोबु कुचुदुदा मगुन थोइना हापलिफा मागी सेट चारिब फिजुअलदुनी अमुक्सु मागी नोकफेट तौना नोकपा मिनोक मगुल थोइना हापलिबनी असुमना मंगाल मसमदु हाइफेट मखुना सेमदुना खुदांगदा सिरिबु गरीदु अमुक फत थांगतुना येंगी मतमदु पंगथेंग थेंगबा मतमदि नत्ते अयुक्की पुंग 6:30 तारकपा अद्वाइगी मतमदुनी मंगा गारीदु येंगदब मतुंग मखादा फत कुमथरक्तुना सुमांगदा खामलिबा मागी गारी भरना अदुगी मनाक्ता चंखिदुना गारीगी थोंगदु फत हांगदोकलगा ड्राइवरगी सीट अदोमदा फमदुना गारीदु स्टार्ट तौबा हौरई सेकेंड फादे गारीदु स्टार्ट हेक नंगबगा थौदोकपना हानखी हैमा चटख्रबा मालिनी हेक नंग हौदेदा मनम नंबसे कावेबा लोइदांग मंगोल लेप्तुना मचिंदा सोलहौबनी थवलदा ngौजवा नोंगिन चेकलाना थवलगी निंगथिजवा सक्तंबु उरगा मागी अनिंगवा अपेनबु ओइरमगद्रा लेचिल नोंफाई कयाबु इशागी पांगल कया फुथुक्तुना इशाना खुदुम चनबा ngमगद्रा मित्रंग हैरवा हैसिंगवी कयागी वखल सुमहतपगी मित्रंग कयादुना मियोइबगी पुकनिंग वखलदा मिथखनदुना मखोइना खुदुम चनबा ngमलबसु मदु असेंगु मसकनि हाइवा ngमगद्रा निंगथमथा कालेनथा नाकेनथा बसंता ऋतु खोंचत कयाबु अमत्तु ओइबगी मसकनि करमना हाइगनी नाकन अमरोमदना फत्तवा अमोटपा इचेलबु इसिंग नति हाइवा यागद्रा महाक्तुना खंगबिद्रबसु महाकिदमक खनलिवा महाकी मरमदा निंगलिवा वखल अमबु चिनवाल कांथोकपा ngमदा फोंदोकलुद्रबदा महाक्तुबु खंगदे निंगसिंगदे महाकिदमक हाइवा यागद्रा अपिकपा मैरी अमबु मै नति हाइवा यागद्रा लेसक लेसु खंगदा मनिंग तमना फुगाइना सालिबि लेरांग अदुबु लेसक खंगद्रबसु मदु लेरांग नति हाइवा यानिंगद्रा हौरकफम पोकनाफम खंगदना खांगु थक्ता मफम मरांग खंगदा थोरकलिवा ओइरकलिवा पोसक्तुबु करमना मांगबा यागनी लाखिनी महाक्तुगी मरमदा महाक्तुगी लिखुन लीदुना महाक्तुगी मिकुप तंजा ओइथोकपा मतम ओइथोकतवा कयाना पुन्ना सागोलनदुना सेमबा ताइबंगपाल अमा ओइरबसु ओइथोकपा हाइबा वखल असि लेदुना मिपुम खुदिमक वखल मका लामदुना पोसक्तुगीदमक असादुगीदमक चटले पुंसिगी हिदेन अदु फावबा मंगा गारी थौरंबा अदु खामदुना मखादा कुमथरक्तुना निंगथीना फेंसिंग तौदुना चेकना वाल तौदुना थमलिबा अकोइवदु हाइफेट यिंगदुना खोंथांगदु तपना थांगबा हौई मफमदु इम्फालदगी हेना मनुंग चंगजलगा लेइबा मफम जगा अमनी फेंसिंग खारिबा अकोइवदना मसिंग थिंगमदबा उ कया हौदुना निंगथीजना फजना लेटिंग कया सेमदुना मफमदुगी लंबी चंगफम अदुदा लंबीदुगी नाकन नाकंदना लेचार कोलम सेमदुना थारी निंगथीना फुगाइना सातलवा लेसिंग ngakतना अनंब ओय मखल मखा कयाना लेसक लेचु कयाना लंबीदुगी चंगकफम ओइरिवा लंबी मचादुगी नाग येत्ता परेंग साना थारिबनी हेक येंगबदा मफम अदु अकीवा पुंगनिंग लांगतकनवा पुंगनिंग सुमहतवा कया अमा पोखंदुना मफमदुदा लाक्लिवा मीदुगी वखलदा अंगकवा फाउदबसु नत्ते मंगा तपना मागी गारीदु खामलमदुना तपना मकोंगदु थांगदुना लंबीदुदा चंगकपा हौई चंगलकफम गेट की मसक ओइरिबा मफमदु हेक यौबगा मंगाल थांगलंबा खोंथांगदु चपलेपतुना हाइफेट मथक्ति यंखलई अदुगा मयेक अचौबना थारिबदु मचिंदा तपना सोलई सैतका असुमना सोलब मतुंग मंगाल थारिबा अदुगी हेक मखादा मयेक खरा इरिबा अदुदा अमुक येंगी इंगसोक 2010 हाइना थारी मंगाल मसादो हाइफेट चिंगनरबनी मफमदुदा तौरिबसिंग अदु करिनो खन्ना मंगाल फाथदे
ngasiliba gate tu tapna hangdoraklaga khongthang du wakhalda chingnaba angakpa kaya punsinduna tapna thangjinba hawi mangal amuksu manungda hek changbaga thanglamba khongthang du chap lepi masada angakpa karino khangdaba paukhum phangdaba wahang kaya aduna masa pumbadu thumhat khiduna pungak ngakre fencing khariba mafam dugi mapaldana fazina lu nana thamlibani aduga manungi saruk oiriba akoiba saruktana kanasu changnadraba matam kuirabagi masak oina leirami manga wakhalda chingnaba kaya na matomta wahang hangjai karino aigi mitta uriba singsibu masibu oithokpa yabra manga khongthangdu tapna thangduna mafamduda asum changlakli hojikti ure manga laisna amadi nganwa makhoi anigi masak lauduna nokfe tawna lepliva murti adu manga mapi ira chelaklaga nokfe tawna leiriva murti duda nungsina yengduna tapna changsilaktuna makhut ani du lonaduna kaplaga hairei laisna hayo nangna iphamdu piriva changyang asi karino kari changyangno hayo ai kari taw haibno ai nangi damak khudimang pangthokpa ngamgadiye manga khuru khudup kuntharaga makoktu makhada nonthaduna ningamdana kapchari asumna oiringai kadomdagi haurakpa kadomdagi lakpa nungsino khangde maikai mari sunrai nipal amuba leichin thangwa nong kaya laktuna mafamdugi jaga adu pumam mamsinkhre mikufade manglamba nongdu safukan amuk tarakli nungsit kayasu maikai mathong amata khangda mafam marang khangdana sitli manga masaru tapna non khalaklaga akoivada haifet ngakchana duna tawriba singdu yenglakli khanghaude amuk churamba nongdu jap lepkhre sitlamba nungsit adusu lepkhiduna tarang amuk thoklare numitki mangal adu manga asumna wakhal tawduna leiringai nakandagi khonjel amana ichanupa mangal fat nakanda yengthoklui yamna ahal oirava asuki matik ahal oirava nupa ama leptuna makhutna karigumba ama paiduna mangalda yenglaka leirami ahal adu laitinda yamna pukning lupchaba urik kaya siduna laidi yamna thajava laigi sevari oiva meduki masakni mangal tapna changlaklaga Kobro oza ahal adu tapna nangna sida laklibasi saitakalgi maramda ngahak lakliba natra manga ngakchana duna ha ozadi matau karamna ahal adu nokfe tawraga ichanupa nang ozana hana khangine he nang mafam sida lakani haibse si lausilu aduga aingonda sigi maramda wahang machet amata hanglakano hangena su khangano hangsu hangloidavani manga mamitu ahal duda yenglaga ahal duna pirakliva lairiki maong manwa pochaktu tapna loksili madu nahak ni yamna cheksinna thamgadavani kanada sumadu yenghanba yaroi madu mahaktuna sinarambani ahal du wahai asi haiva loivaga mapi ira sintaraktuna khuiraba makhutuna tarakliba mapi adubu tapna taithokchei oja mahak hairisibu ahal adu nungsina mangalda yenglaga wari khara mangalda liri mangal tapna makhutna pairiva pochaktuda yenglaga mapi ira sinthaduna tapna solai ai khutlai sigi matengna ai soiduna phattava kayabu maithibu piduna asengba sangsar amakpa machet amata leitava asengba taivangpal ama oihanduna tungi mirolna khanghobu oirasanu mangal wai asi sonduna makhutna pairiva pochaktuda munna yengduna wakhalda singnava thajava amagi makhada thamduna wakhal pungning animakta chetuna asengba punsi ama ohengani haivagi asada ninghanaba machet amata leita khanjari wakhal mana pirakliva wahangdugi paukhum adu matang asida saitakal hairiva wari asi loisinjare hawbudagi loi fawba tabiriva listener singbu ikoknona khurumjari matam kharagi matungda anubu wari ama amu puduna lakchage matamdu fawbadangdi ngaibiramu